ꯍꯟꯗꯛ ꯐꯤꯂꯤꯄꯤꯟꯁꯀꯤ ꯀ꯭ꯌꯨꯕꯥꯎ ꯀ꯭ꯌꯨꯖꯣꯟ ꯁꯤꯇꯤꯗ ꯄꯥꯡꯊꯣꯛꯈꯤꯕ 14ꯁꯨꯕ ꯃꯤꯁꯇꯔ ꯏꯟꯇꯔꯅꯦꯁꯅꯦꯜꯗ ꯐꯥꯔꯁ ꯔꯅꯔꯁ ꯑꯞꯀꯤ ꯃꯤꯡꯊꯣꯜ ꯐꯪꯂꯛꯈ꯭ꯔꯕ ꯂꯨꯀꯥꯅꯟ ꯈꯦꯇ꯭ꯔꯤꯃꯌꯨꯝ ꯉꯁꯤ ꯑꯌꯨꯛ ꯏꯝꯐꯥꯜ ꯏꯟꯇꯔꯅꯦꯁꯅꯦꯜ ꯑꯦꯌꯔꯄꯣꯔꯠꯇ ꯊꯨꯡꯂꯈꯤꯕꯒ ꯂꯣꯏꯅꯅ ꯃꯤꯌꯥꯝ ꯑꯃꯗꯤ ꯃꯅꯤꯋꯨꯗ ꯀ꯭ꯂꯕ ꯃꯅꯤꯄꯨꯔꯒꯤ ꯁꯛꯅꯥꯏꯔꯕ ꯑꯥꯔꯇꯤꯁ ꯀꯌꯥꯅ ꯇꯔꯥꯝꯅ ꯑꯣꯛꯈ꯭ꯔꯦ꯫ ꯂꯨꯀꯥꯅꯟꯅ ꯐꯣꯡꯗꯣꯛꯈꯤꯕꯗ, ꯃꯍꯥꯛꯀꯤ ꯃꯥꯏ ꯄꯥꯛꯄ ꯑꯁꯤꯗ ꯃꯍꯥꯛꯀꯤ ꯃꯃꯥ ꯑꯃꯗꯤ ꯃꯄꯥꯒꯤ ꯑꯆꯧꯕ ꯔꯣꯜ ꯂꯩ꯫ ꯃꯆꯥꯕꯨ ꯁꯦꯝꯕꯗ ꯃꯃꯥ ꯃꯄꯥ ꯍꯥꯏꯕ ꯑꯁꯤ ꯌꯥꯝꯅꯃꯛ ꯃꯔꯨ ꯑꯣꯏ꯫ ꯃꯍꯥꯛꯅ ꯐꯥꯔꯁ ꯔꯅꯔꯁ ꯑꯞ ꯇꯥꯏꯇꯜ ꯐꯪꯂꯛꯄ ꯑꯁꯤ ꯄ꯭ꯔꯖꯥ ꯃꯤꯌꯥꯝꯒꯤ ꯃꯣꯔꯦꯜ ꯁꯄꯣꯔꯠ ꯑꯃꯗꯤ ꯅꯨꯡꯁꯤꯕꯅ ꯃꯥꯏ ꯄꯥꯛꯂꯛꯄꯅꯤ ꯍꯥꯏꯅ ꯃꯍꯥꯛꯅ ꯐꯣꯡꯗꯣꯛꯈꯤ꯫ ꯑꯩꯕꯨ ꯄꯣꯛꯄꯤꯕ ꯏꯃꯥ ꯏꯄꯥ, ꯏꯃꯥ ꯏꯄꯥꯗꯒꯤ ꯍꯦꯟꯕ ꯀꯩꯁꯨ ꯂꯩꯇꯦ꯫ ꯏꯃꯥ ꯏꯄꯥꯗꯒꯤ ꯍꯧꯕꯅꯤ꯫ ꯑꯉꯥꯡ ꯑꯃꯒꯤ ꯍꯧꯔꯛꯐꯝꯁꯨ ꯃꯃꯥ ꯃꯄꯥꯅꯤ, ꯃꯃꯥ ꯃꯄꯥꯗꯒꯤ ꯍꯧꯖꯕꯅꯤ꯫ ꯑꯃꯗꯤ ꯃꯊꯪꯗ ꯑꯩ ꯏꯔꯝꯗꯝ ꯃꯅꯤꯄꯨꯔ, ꯃꯅꯤꯄꯨꯔꯗ ꯄꯤꯅꯤꯡꯉꯤ꯫ ꯑꯃꯗꯤ ꯏꯟꯗꯤꯌꯥ, ꯑꯩꯅ ꯅꯥꯏꯇꯣꯝ ꯏꯇꯣꯝꯇꯅ ꯔꯤꯄ꯭ꯔꯖꯦꯟ ꯇꯧꯔ ꯆꯠꯆꯔꯨꯕ ꯉꯝꯖꯕꯁꯦ, ꯑꯁꯤ ꯑꯩ ꯇꯁꯦꯡꯅ ꯍꯔꯥꯎꯖꯩ꯫ ꯑꯃꯗꯤ ꯏꯟꯗꯤꯌꯥꯒꯤꯗꯃꯛꯇ ꯑꯩꯅ ꯃꯅꯤꯄꯨꯔꯗꯒꯤ ꯃꯍꯨꯠ ꯁꯤꯜꯂ ꯆꯠꯆꯕꯁꯦ, ꯃꯁꯤꯃꯨꯛ ꯑꯩꯅ ꯅꯨꯡꯉꯥꯏꯕ꯫ I want to encourage youth to come up and create opportunities for yourself. Now I'm here, bring up the legacy of the most esteemed, prestigious organization, and I want you to focus more on advocacy and to raise a voice. Raising voice is very important, people, and I want you to come up, raise your voice.